ꯄꯤꯄꯜ ꯁꯦꯟꯇ꯭ꯔꯤꯛ ꯑꯣꯏꯔꯤꯅꯣ? ꯌꯥꯝꯅ ꯅꯣꯛꯅꯤꯡꯕꯅꯦ ꯍꯥꯏꯔꯤꯕ꯫ ꯑꯩꯈꯣꯏ ꯁꯤꯇꯤꯖꯟ ꯁꯦꯟꯇ꯭ꯔꯤꯛ ꯍꯥꯏꯁꯤ ꯀꯔꯤꯅꯣꯕ? The government thinks for the people, for the common people. ꯉꯁꯤꯗꯤ common people has no right to speak the truth. ꯑꯗꯨ ꯀꯃꯥꯏꯅ ꯇꯧꯗꯅ ꯄꯤꯄꯜ ꯁꯦꯟꯇ꯭ꯔꯤꯛ ꯑꯣꯏꯔꯤꯅꯣ? ꯀꯝꯃ꯭ꯌꯨꯅꯤꯇꯤ ꯁꯦꯟꯇ꯭ꯔꯤꯛ ꯀꯃꯥꯏꯅ ꯑꯣꯏꯔꯤꯅꯣ? ꯁꯤꯇꯤꯖꯟ ꯁꯦꯟꯇ꯭ꯔꯤꯛ ꯀꯃꯥꯏꯅ ꯑꯣꯏꯔꯤꯅꯣ? ꯑꯗꯨ ꯑꯩꯈꯣꯏ ꯀꯪꯒ꯭ꯔꯦꯁꯅ 15 ꯌꯔꯁ ꯄꯥꯜꯂꯛꯄ ꯃꯇꯝꯗ ꯑꯩꯈꯣꯏꯒꯤ ꯂꯥꯏꯠ ꯊꯥꯜꯍꯟꯗꯅ ꯒꯦꯠ ꯁꯥꯗꯅ ꯇꯧꯕꯁꯤ ꯇꯧꯗꯦꯕ, because we do not want to waste money, we don't want cheap popularity. ꯉꯁꯤꯕꯨ ꯃꯦꯗꯤꯌꯥꯁꯤꯡꯅꯕꯨ ꯅꯤꯡꯇꯝꯅ ꯏꯕꯤꯕ ꯉꯝꯃꯤꯕ꯭ꯔꯣ? ꯄ꯭ꯔꯖꯥꯁꯤꯡꯅ ꯃꯥꯒꯤ ꯊꯃꯣꯏꯗ ꯂꯩꯕ ꯋꯥꯗꯨꯕꯨ ꯉꯥꯡꯕ ꯉꯝꯃꯤꯕ꯭ꯔꯣ? Our fundamental right is being curtailed by this BJP government, both at the center and in the state. Honourable chief ꯃꯤꯅꯤꯁꯇꯔꯅ ꯔꯥꯖꯅꯤꯇꯤ ꯇꯧꯕ ꯄꯨꯝꯅꯃꯛꯁꯤꯡꯁꯤ ꯑꯣꯏꯗꯕ ꯉꯥꯡꯕ ꯉꯥꯛꯇ ꯑꯣꯏꯔꯝꯂꯦ, ꯑꯩꯈꯣꯏ ꯑꯃꯅꯤ ꯈꯛꯇ ꯑꯣꯏꯔꯦ ꯑꯆꯨꯝꯕ ꯉꯥꯡꯉꯤꯁꯦꯅ ꯏꯔꯛꯄꯁꯤꯕꯨ ꯑꯉꯥꯡꯗꯨꯅ ꯏꯔꯨꯕꯗ ꯑꯇꯩ ꯀꯔꯤꯝ ꯅꯠꯇꯦ꯫ ꯑꯗꯨ ꯑꯣꯏꯇꯥꯔꯒꯗꯤ ꯄꯥꯎꯁꯤꯁꯨ ꯆꯤꯐ ꯃꯤꯅꯤꯁꯇꯔꯅ ꯄꯥꯕꯤꯔꯣꯅꯦ ꯍꯥꯏꯕꯗꯣ, ꯕꯤꯁꯅꯨꯄꯨꯔ ꯄꯨꯂꯤꯁ ꯂꯥꯛꯑ ꯊꯤꯔꯛꯏ ꯑꯉꯥꯡꯗꯣ꯫ What is the harm? ꯁꯦꯗꯤꯁꯤꯌꯁ ꯑꯣꯏꯕ ꯁ꯭ꯇꯦꯠꯃꯦꯟ ꯀꯔꯤꯗ ꯂꯩꯒꯦꯕ ꯑꯗꯨꯁꯤꯡꯗꯣ? ꯐ꯭ꯔꯤꯗꯝ ꯑꯣꯐ ꯑꯦꯛꯁꯄ꯭ꯔꯦꯁꯟ ꯂꯩꯇ꯭ꯔꯕꯗꯕꯨ ꯁꯤꯇꯤꯖꯟ ꯁꯦꯟꯇ꯭ꯔꯤꯛ ꯀꯃꯥꯏꯅ ꯑꯣꯏꯔꯤꯅꯣꯕ? ꯑꯁꯤ ꯀꯔꯤꯝ ꯅꯠꯇꯦ꯫ The master of manipulation. ꯑꯗꯣ how long they will manipulate, how long they will bluff the people of Manipur? Hello. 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 ꯀꯅꯥꯅꯣ? Wait a minute. Who are you? ꯀꯅꯥꯅꯣꯗꯤ ꯇꯣꯛꯈꯣꯅꯦ, ꯑꯩ ꯋꯥꯍꯪ ꯑꯝꯇ ꯍꯪꯒꯦ, ꯅꯪ ꯐꯖꯅ ꯄꯥꯎꯈꯨꯝ ꯄꯤꯔꯛꯄ ꯉꯝꯗꯣꯏꯔꯥ? ꯀꯅꯥꯅꯣꯗ ꯀꯩꯅꯣ ꯈꯪꯗꯅ ꯀꯔꯤ ꯋꯥꯍꯪꯅꯣ? ꯑꯩ ꯍꯪꯗꯣꯏꯁꯦ ꯌꯥꯝ ꯂꯥꯏꯕ ꯋꯥꯍꯪꯅꯦꯕ꯫ ꯁꯤ ꯍꯦꯛ ꯈꯨꯝꯕ ꯉꯝꯕꯒ ꯑꯩ ꯂꯨꯄꯥ 500 ꯄꯤꯗꯣꯏꯅꯦꯕ, ꯈꯪꯕ꯭ꯔꯥ? ꯑꯗꯨ ꯅꯪ ꯋꯥꯍꯪꯁꯦ ꯍꯪꯉꯒꯦ, ꯄꯥꯎꯈꯨꯝ ꯄꯤꯕ ꯉꯝꯒꯗ꯭ꯔꯥ? ꯉꯝꯅꯤ, ꯉꯝꯅꯤ꯫ ꯀꯩꯅꯣ ꯍꯥꯏꯌꯨ꯫ ꯇꯥꯎ, ꯇꯥꯎ꯫ ꯌꯥꯝꯅ ꯑꯆꯧꯕ ꯐ꯭ꯔꯤꯖ ꯑꯃ ꯂꯩꯌꯦꯕ, ꯈꯪꯕ꯭ꯔꯥ? ꯍꯥꯏꯔꯤꯕ, ꯂꯩꯔꯤꯕ ꯐ꯭ꯔꯤꯖꯁꯤꯗ ꯁꯥꯃꯨ ꯑꯃ ꯍꯥꯞꯆꯤꯟꯗꯣꯏꯅꯦꯕ꯫ ꯑꯗꯣ ꯁꯥꯃꯨ ꯍꯥꯞꯆꯤꯟꯕꯁꯦ ꯑꯩꯅ ꯁ꯭ꯇꯦꯞ ꯑꯍꯨꯝ ꯆꯪꯅ ꯇꯧꯅꯤꯕ, ꯈꯪꯕ꯭ꯔꯥ? ꯑꯗꯨꯒ ꯅꯪꯅ, ꯑꯗꯨꯒ ꯑꯩꯅ ꯍꯥꯞꯆꯤꯟꯈ꯭ꯔ ꯃꯇꯨꯡꯗ ꯊꯕꯛ ꯑꯃ ꯅꯪꯒꯤ ꯄꯤꯔꯛꯀꯅꯤ꯫ ꯑꯗꯨꯒ ꯍꯥꯏꯔꯤꯕ ꯊꯕꯛꯁꯦ ꯅꯪꯅ ꯍꯦꯛ ꯃꯥꯏ ꯄꯥꯛꯅ ꯇꯧꯕ ꯉꯝꯃꯕ, ꯑꯩꯅ ꯅꯪ ꯂꯨꯄꯥ 500ꯁꯦ ꯄꯤꯗꯣꯏꯅꯦꯕ꯫ ꯑꯗꯨ ꯃꯨꯟꯅ ꯇꯥꯔꯣ, ꯑꯩ ꯑꯍꯥꯟꯕꯒꯤ ꯊꯕꯛꯁꯦ ꯇꯧꯔꯛꯑꯒꯦ꯫ ꯑꯆꯧꯕ ꯐ꯭ꯔꯤꯖ ꯑꯃ ꯂꯩꯔꯦ꯫ ꯂꯩꯔꯤꯕ ꯐ꯭ꯔꯤꯖꯁꯦ ꯑꯍꯥꯟꯕ ꯁ꯭ꯇꯦꯞꯇ ꯍꯥꯡꯇꯣꯛꯑꯦ꯫ ꯑꯅꯤꯁꯨꯕ ꯁ꯭ꯇꯦꯞꯇ ꯁꯥꯃꯨꯗꯣ ꯐ꯭ꯔꯤꯖ ꯃꯅꯨꯡꯗ ꯍꯥꯞꯆꯤꯜꯂꯦ꯫ ꯑꯗꯒꯤ ꯑꯍꯨꯝꯁꯨꯕ ꯁ꯭ꯇꯦꯞꯇ ꯐ꯭ꯔꯤꯖꯀꯤ ꯊꯣꯡꯗꯣ ꯊꯤꯡꯖꯤꯜꯂꯦ꯫ ꯑꯗꯨꯃꯥꯏꯅ ꯇꯧꯔꯅ ꯑꯩꯒꯤ ꯊꯕꯛꯁꯦ ꯁ꯭ꯇꯦꯞ ꯑꯍꯨꯝꯗ ꯂꯣꯏꯔꯦꯗꯅꯀꯣ꯫ ꯑꯗꯣ ꯅꯪꯅ ꯇꯧꯗꯣꯏꯁꯤꯅ ꯎꯠ ꯑꯃꯈꯛ ꯁ꯭ꯇꯦꯞ ꯃꯔꯤ ꯆꯪꯅ ꯐ꯭ꯔꯤꯖꯇꯨꯒꯤ ꯃꯅꯨꯡꯗ ꯍꯥꯞꯆꯤꯟꯗꯣꯏꯕ꯫ ꯍꯥꯞꯆꯤꯜꯂꯣ, ꯍꯥꯞꯆꯤꯜꯂꯣ ꯍꯧꯖꯤꯛ꯫ ꯅꯪ ꯑꯗꯨ ꯍꯦꯛ ꯍꯥꯞꯆꯤꯟꯕ ꯉꯝꯃꯕ ꯑꯩꯅ ꯂꯨꯄꯥ 500 ꯄꯤꯗꯣꯏꯅꯦ꯫ ꯑꯣ, ꯁꯤ ꯍꯥꯞꯆꯤꯜꯂꯒꯦꯀꯣ ꯑꯗꯨꯗꯤ꯫ ꯍꯥꯞꯆꯤꯜꯂꯣ, ꯍꯥꯞꯆꯤꯜꯂꯣ꯫ ꯐ꯭ꯔꯤꯖꯀꯤ ꯊꯣꯡ ꯍꯥꯡꯂꯦ꯫ ꯍꯥꯞꯆꯤꯜꯂꯦ꯫ ꯑꯗꯨꯒ ꯐ꯭ꯔꯤꯖꯀꯤ ꯊꯣꯡ ꯂꯣꯟꯁꯤꯜꯂꯦ꯫ ꯑꯩꯈꯣꯏ ꯃꯔꯤ ꯆꯪꯗ꯭ꯔꯦ, ꯑꯍꯨꯝ ꯈꯛꯇ ꯆꯪꯍꯜꯂꯦ꯫ ꯁ꯭ꯇꯦꯞ ꯃꯔꯤ ꯆꯪꯍꯜꯂꯣ ꯍꯥꯏꯕꯅꯤꯅꯦ, ꯁ꯭ꯇꯦꯞ ꯑꯍꯨꯝ ꯈꯛꯇꯪ ꯆꯪꯕ ꯌꯥꯗꯦ꯫ ꯃꯔꯤ ꯆꯪꯕ ꯈꯪꯗꯦ, ꯑꯩꯈꯣꯏ ꯑꯍꯨꯝ ꯈꯛꯇ ꯆꯪꯍꯜꯂꯦ꯫ ꯑꯗꯨ ꯅꯪ, ꯑꯩꯅ ꯍꯪꯉꯤꯕ ꯋꯥꯍꯪꯁꯦ ꯄꯥꯎꯈꯨꯝ ꯐꯖꯅ ꯄꯤꯕ ꯉꯝꯗ꯭ꯔꯦꯅ ꯂꯧꯔꯦꯀꯣ꯫ ꯉꯝꯃꯤꯁꯤꯗꯤ ꯀꯩꯅꯣ꯫ ꯉꯝꯗ꯭ꯔꯦ, ꯉꯝꯗ꯭ꯔꯦ꯫ ꯑꯩꯅ ꯁ꯭ꯇꯦꯞ ꯃꯔꯤ ꯆꯪꯍꯜꯂꯣ ꯍꯥꯏꯕꯅꯦ, ꯑꯗꯨ ꯅꯪ ꯁ꯭ꯇꯦꯞ ꯑꯍꯨꯝ ꯈꯛꯇꯪ ꯆꯪꯍꯜꯂꯦ, ꯌꯥꯗꯦ꯫ ꯁ꯭ꯇꯦꯞ ꯃꯔꯤ ꯆꯪꯍꯟꯗꯧꯅꯦ꯫ ꯑꯗꯨ ꯅꯪ ꯉꯝꯗ꯭ꯔꯕꯅꯤꯅ ꯑꯩ ꯍꯥꯏꯔꯛꯑꯒꯦꯀꯣ, ꯁ꯭ꯇꯦꯞ ꯃꯔꯤ ꯆꯪꯍꯟꯗꯧꯅꯦ, ꯑꯩ ꯍꯥꯞꯆꯤꯟꯒꯦ꯫ ꯉꯝꯃꯦꯅ ꯈꯜꯂꯦ ꯑꯩꯈꯣꯏꯗꯤ꯫ ꯌꯦꯡꯉꯣ, ꯌꯦꯡꯉꯣ, ꯑꯩ ꯍꯥꯏꯔꯛꯀꯦ, ꯅꯪ ꯉꯝꯗ꯭ꯔꯦ꯫ ꯑꯗꯨꯗꯨꯅ ꯑꯩ ꯍꯥꯏꯔꯛꯑꯒꯦ, ꯅꯪ ꯇꯥꯔꯣꯀꯣ꯫ ꯑꯣ, ꯐꯔꯦ, ꯐꯔꯦ, ꯍꯥꯏꯔꯣ, ꯍꯥꯏꯔꯣ꯫ ꯑꯗꯨꯗꯨꯅ ꯍꯧꯖꯤꯛꯀꯤ ꯑꯩꯅ ꯇꯧꯗꯣꯔꯤꯕ ꯁ꯭ꯇꯦꯞꯁꯦ, ꯏꯍꯥꯟ ꯍꯥꯟꯕ ꯁ꯭ꯇꯦꯞꯇ ꯐ꯭ꯔꯤꯖꯀꯤ ꯊꯣꯡ ꯍꯥꯡꯇꯣꯛꯑꯅꯤ, ꯑꯗꯒꯤ ꯑꯩꯅ ꯉꯁꯥꯏ ꯍꯥꯞꯆꯤꯟꯈꯤꯕ ꯁꯥꯃꯨꯗꯨ ꯑꯃꯨꯛ ꯂꯧꯊꯣꯛꯑꯅꯤ ꯑꯅꯤꯁꯨꯕ ꯁ꯭ꯇꯦꯞꯇ, ꯑꯗꯒꯤ ꯑꯍꯨꯝꯁꯨꯕ ꯁ꯭ꯇꯦꯞꯇ ꯎꯠꯇꯨ ꯑꯃꯨꯛ ꯍꯥꯞꯆꯤꯜꯂꯅꯤ, ꯑꯗꯨꯒ ꯃꯔꯤꯁꯨꯕ ꯁ꯭ꯇꯦꯞꯇ ꯐ꯭ꯔꯤꯖꯀꯤ ꯊꯣꯡ ꯊꯤꯡꯖꯤꯜꯂꯅꯤ꯫ ꯁ꯭ꯇꯦꯞ ꯃꯔꯤ ꯁꯨꯔꯗ꯭ꯔꯥ? ꯏꯄꯥꯅ ꯍꯥꯏ, ꯏꯃꯥꯅ ꯍꯥꯏ ꯂꯥꯏꯔꯤꯛ ꯄꯥꯎ꯫ ꯂꯥꯏꯔꯤꯛ ꯄꯥꯎ꯫ ꯂꯥꯏꯔꯤꯛ ꯄꯥꯎ꯫ ꯏꯄꯥꯅ ꯍꯥꯏ ꯅꯊꯧ ꯇꯧ꯫ ꯅꯊꯧ ꯇꯧ, ꯅꯊꯧ ꯇꯧ꯫ ꯏꯃꯥꯅ ꯍꯥꯏ ꯂꯥꯏꯔꯤꯛ ꯄꯥꯎ꯫ ꯏꯄꯥꯅ ꯍꯥꯏ ꯅꯊꯧ ꯇꯧ꯫ ꯀꯣꯏꯗꯨꯅ ꯆꯠꯇꯨꯅ ꯃꯇꯝ ꯃꯥꯡꯍꯟꯅꯨ꯫ ꯅꯃꯥꯟꯅꯕ ꯃꯤꯁꯤꯡꯗꯤ ꯃꯤ ꯂꯣꯏꯅ ꯑꯣꯏꯈꯤꯅꯤ꯫ ꯅꯪ ꯅꯊꯟꯇ ꯇꯨꯡꯗ ꯀꯞꯍꯧꯒꯅꯤ꯫ ꯁꯤꯡꯒꯦꯁꯨ ꯁꯤꯡꯁꯅꯨ, ꯐꯨꯒꯦꯁꯨ ꯐꯨꯁꯅꯨ, ꯍꯜꯂꯒ ꯀꯥꯎꯁꯅꯤ, ꯋꯥꯔꯒ ꯀꯥꯎꯁꯅꯤ꯫ ꯑꯩꯈꯣꯏꯒꯤ ꯑꯄꯥꯝꯕ ꯃꯣꯏꯅꯗꯤ ꯈꯪꯄꯣꯟꯇꯦ꯫ ꯍꯥꯏ, ꯍꯥꯏ, ꯍꯥꯏꯔꯒ ꯌꯦꯡꯂꯒ ꯂꯣꯏꯔꯦ ꯂꯥꯟꯈꯥꯡꯁꯦ꯫ ꯏꯁꯩ ꯄ꯭ꯔꯣꯒ꯭ꯔꯥꯝ ꯑꯃ ꯆꯠꯄꯅꯦ꯫ ꯍꯥꯏ, ꯉꯁꯤ ꯁꯦ ꯌꯥꯝꯕꯨꯡꯒ ꯑꯩꯒ ꯏꯁꯩ ꯄ꯭ꯔꯣꯒ꯭ꯔꯥꯝ ꯑꯃ ꯆꯠꯄꯅꯦ꯫ ꯍꯥꯏ, ꯉꯁꯤꯁꯦ ꯌꯥꯝꯕꯨꯡꯒ ꯑꯩꯒ ꯏꯁꯩ ꯄ꯭ꯔꯣꯒ꯭ꯔꯥꯝ ꯑꯃ ꯆꯠꯄꯅꯦ꯫ ꯆꯠꯂꯤꯉꯩꯁꯤꯗ ꯃꯌꯥꯝ ꯃꯇꯦꯛ ꯑꯃꯈꯛ ꯈꯨꯗꯣꯜ ꯇꯝꯖꯒꯦ꯫ ꯑꯥꯏ, ꯀꯣꯔꯦꯁꯁꯨ ꯇꯥꯃꯤꯟꯅꯁꯤ ꯃꯌꯥꯝ꯫ ꯇꯝꯕꯤꯌꯨ꯫ ꯑꯩꯅ ꯀꯣꯏꯔꯤꯕ ꯅꯨꯄꯤꯁꯦ ꯐꯦꯁꯟꯒ ꯌꯥꯝꯅ ꯍꯩ, ꯑꯎꯕ ꯈꯨꯗꯤꯡ ꯃꯉꯣꯟꯗ ꯉꯥꯎꯅꯔꯤꯗꯣ, ꯑꯩꯅ ꯒꯥꯗꯤ ꯆꯥꯎꯊꯣꯛꯆꯔꯤꯗꯣ ꯃꯥꯒꯤ ꯃꯒꯨꯟꯗ, ꯑꯩꯅ ꯀꯣꯏꯕꯗ ꯀꯂꯦꯝꯃꯦꯅ ꯈꯟꯖꯔꯤꯗꯣ, ꯃꯃꯥꯏꯈꯛ ꯅꯥꯟꯕ ꯑꯣꯏꯔꯝꯃꯤ꯫ ꯐꯤꯖꯣꯜꯅ ꯀꯨꯞꯂꯝꯕ ꯎꯟꯁꯥꯒꯤ ꯃꯅꯨꯡꯗꯤ ꯑꯣꯏꯔꯝꯃꯤ ꯁꯦꯀꯦꯟ ꯍꯦꯟ, ꯈꯨꯠꯁꯥ ꯌꯥꯝ ꯆꯪꯉꯝꯃꯤ, ꯁꯤꯖꯤꯟꯅꯕ ꯌꯥꯗ꯭ꯔꯕ ꯑꯦꯛꯁꯄꯥꯏꯔꯤ ꯃꯥꯜꯂꯝꯕ, ꯀꯅꯥꯅꯕꯨ ꯀꯣꯏꯔꯝꯕꯅꯣ ꯑꯁꯨꯛ ꯊꯤꯅ ꯆꯥꯔꯝꯕ, ꯄꯥꯝꯕꯤ ꯍꯥꯇꯝꯁꯤꯗꯕꯨ ꯑꯈꯨꯏꯕ ꯄꯣꯠ ꯆꯩ ꯄꯥꯜꯂꯝꯕ, ꯀꯅꯥꯅꯕꯨ ꯍꯦꯛꯈꯤꯕꯅꯣ ꯃꯇꯣꯟ ꯐꯥꯎ ꯍꯦꯛ ꯊꯥꯗꯠꯄ, ꯑꯩꯒꯤꯅꯤ ꯍꯥꯏꯕ ꯁꯔꯨꯛ ꯑꯃ ꯐꯥꯎ ꯍꯦꯛ ꯊꯝꯃꯝꯗ, ꯑꯩꯅ ꯀꯣꯏꯔꯤꯕ ꯅꯨꯄꯤꯁꯦ ꯐꯦꯁꯟꯒ ꯌꯥꯝꯅ ꯍꯩ, ꯑꯎꯕ ꯈꯨꯗꯤꯡ ꯃꯉꯣꯟꯗ ꯉꯥꯎꯅꯔꯤꯗꯣ꯫ ꯍꯩ! ꯀꯥꯞꯂꯛꯄ ꯄꯔꯐ꯭ꯌꯨꯝꯗꯨꯅ ꯃꯍꯨ ꯀꯟꯃꯟꯈꯤꯕꯅ ꯑꯩꯁꯨ ꯅꯨꯡꯁꯤꯕꯩ ꯃꯍꯥꯎ ꯇꯪꯅꯤꯡꯂꯨꯏ꯫ ꯁꯛ ꯎꯅꯔ ꯇꯦꯂꯤꯐꯣꯟꯗ ꯌꯨꯝꯕꯥꯜꯕꯩ ꯋꯥꯔꯤ ꯁꯥꯟꯅꯩ, ꯎꯅꯔꯝꯃꯤ ꯀꯣꯛꯇꯗꯤ ꯂꯩꯅꯝꯂ ꯌꯥꯎꯔꯝꯗ꯭ꯔꯦꯗꯣ꯫ ꯀꯥꯞꯂꯛꯄ ꯄꯔꯐ꯭ꯌꯨꯝꯗꯨꯅ ꯃꯍꯨ ꯀꯟꯃꯟꯈꯤꯕꯅ ꯑꯩꯁꯨ ꯅꯨꯡꯁꯤꯕꯩ ꯃꯍꯥꯎ ꯇꯪꯅꯤꯡꯂꯨꯏ꯫ ꯁꯛ ꯎꯅꯔ ꯇꯦꯂꯤꯐꯣꯟꯗ ꯌꯨꯝꯕꯥꯜꯕꯩ ꯋꯥꯔꯤ ꯁꯥꯟꯅꯩ, ꯎꯅꯔꯝꯃꯤ ꯀꯣꯛꯇꯗꯤ ꯂꯩꯅꯝꯂ ꯌꯥꯎꯔꯝꯗ꯭ꯔꯦꯗꯣ꯫ ꯐꯖꯔꯕ ꯁꯛꯇꯝꯗꯣ ꯌꯦꯡꯂꯒ ꯀꯣꯏꯔꯨꯅꯨ, ꯂꯪꯈꯠꯂꯤꯕ ꯃꯥꯏꯊꯣꯡꯗꯣ ꯌꯦꯡꯒꯦ ꯈꯜꯂꯨꯅꯨ, ꯀꯦꯊꯔꯕ ꯋꯥꯍꯩꯗ ꯄꯪꯊꯒꯦ ꯈꯜꯂꯨꯅꯨ, ꯃꯤꯁꯨꯝꯂꯤꯕ ꯃꯤꯅꯣꯛꯇꯣ ꯃꯤꯆꯥꯟꯅꯔꯨꯅꯨ꯫ ꯑꯩ ꯅꯨꯄꯤ ꯊꯤꯗ꯭ꯔꯤꯉꯩ ꯃꯃꯥ ꯍꯥꯟꯅ ꯌꯦꯡꯈꯤꯅꯤ, ꯍꯥꯏꯅꯩ ꯑꯍꯟꯒꯤ ꯄꯥꯎꯔꯣꯟ ꯆꯨꯝꯕ꯭ꯔꯥ ꯌꯦꯡꯈꯤꯅꯤ꯫ ꯑꯩꯅ ꯀꯣꯏꯔꯤꯕ ꯅꯨꯄꯤꯁꯦ ꯐꯦꯁꯟꯒ ꯌꯥꯝꯅ ꯍꯩ꯫ ꯑꯎꯕ ꯈꯨꯗꯤꯡ ꯃꯉꯣꯟꯗ ꯉꯥꯎꯅꯔꯤꯗꯣ, ꯑꯩꯅ ꯀꯔꯤ ꯆꯥꯎꯊꯣꯛꯆꯔꯤꯗꯣ? ꯃꯥꯒꯤ ꯃꯒꯨꯟꯗ ꯑꯩꯅ ꯀꯣꯏꯕꯗ ꯀꯜꯂꯦꯃꯦꯅ ꯈꯟꯖꯔꯤꯗꯣ, ꯃꯃꯥꯏ ꯈꯛ ꯅꯥꯟꯕ ꯑꯣꯏꯔꯝꯃꯤ꯫ ꯐꯤꯖꯣꯜꯅ ꯀꯨꯞꯂꯝꯕ ꯎꯁꯥꯒꯤ ꯃꯅꯨꯡꯒꯤ ꯑꯣꯏꯔꯝꯃꯤ ꯁꯦꯀꯦꯟ ꯍꯦꯟ꯫ ꯈꯨꯠꯁꯥ ꯌꯥꯝ ꯆꯪꯉꯝꯃꯤ, ꯁꯤꯖꯤꯟꯅꯕ ꯌꯥꯗ꯭ꯔꯕ ꯑꯦꯛꯁꯄꯥꯏꯔꯤꯅꯤ ꯃꯥꯜꯂꯝꯕ꯫ ꯀꯅꯥꯅꯕꯨ ꯀꯣꯏꯔꯝꯕꯅꯣ ꯑꯁꯨꯛ ꯊꯤꯅ ꯆꯥꯔꯝꯕ? ꯄꯥꯝꯕꯤ ꯍꯥꯠꯇꯝꯁꯤꯗꯕꯨ꯫